ꯑꯜꯂꯥꯍ ꯔꯕꯨꯜ ꯏꯖꯠꯀꯤ ꯊꯧꯖꯥꯜ ꯑꯃꯗꯤ ꯃꯍꯥꯛꯀꯤ ꯃꯤꯅꯨꯡꯁꯤꯗꯒꯤ ꯑꯩꯈꯣꯏꯒꯤ ꯏꯊꯛꯇ ꯔꯃꯖꯥꯟ ꯃꯨꯕꯥꯔꯛ, ꯌꯥꯝꯅ ꯃꯇꯤꯛ ꯃꯒꯨꯟ ꯂꯩꯕ ꯊꯥ ꯑꯃ ꯄꯤꯕꯤꯗꯨꯅ, ꯍꯥꯏꯔꯤꯕ ꯊꯥ ꯑꯁꯤꯗ ꯍꯧꯈ꯭ꯔꯦ꯫ ꯃꯣꯃꯤꯟ ꯃꯨꯁꯜꯃꯥꯟ ꯈꯨꯗꯤꯡꯃꯛꯅ ꯃꯥꯒꯤ ꯃꯥꯒꯤ ꯉꯝꯖꯕ ꯊꯥꯛꯇ, ꯑꯇꯣꯞꯄ ꯃꯇꯝꯗ ꯇꯧꯕ, ꯑꯇꯣꯞꯄ ꯃꯇꯝꯗ ꯅꯤꯡꯕ, ꯑꯇꯣꯞꯄ ꯃꯇꯝꯗ ꯁꯣꯟꯕ, ꯑꯗꯨꯗꯒꯤ ꯍꯦꯟꯖꯤꯟꯅ ꯉꯝꯖꯕ ꯊꯥꯛꯇ ꯍꯣꯠꯅꯖꯗꯨꯅ, ꯑꯜꯂꯥꯍ ꯔꯕꯨꯜ ꯏꯖꯠꯅ ꯌꯥꯕꯤꯅꯕ ꯑꯃꯗꯤ ꯑꯜꯂꯥꯍꯒꯤ ꯌꯥꯊꯪꯕꯨ ꯃꯄꯨꯡ ꯐꯥꯅ ꯄꯥꯡꯊꯣꯛꯅꯕ ꯍꯣꯠꯅꯈ꯭ꯔꯦ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛꯅ ꯍꯣꯠꯅꯈ꯭ꯔꯤꯕ ꯈꯨꯗꯤꯡꯃꯛ ꯑꯁꯤ ꯃꯁꯤꯕꯨ ꯑꯋꯥꯡꯕ ꯊꯥꯛꯇ ꯌꯥꯕꯤꯕ ꯑꯃꯗꯤ ꯀꯕꯨꯜ ꯇꯧꯕꯤꯕ ꯑꯣꯏꯁꯅꯨ꯫ ꯅꯨꯡꯁꯤꯖꯔꯕ ꯏꯆꯤꯜ ꯏꯅꯥꯎꯁꯤꯡ, ꯍꯧꯖꯤꯛ ꯔꯝꯖꯥꯟ ꯊꯥ ꯍꯧꯈ꯭ꯔꯦ꯫ ꯃꯇꯤꯛ ꯃꯒꯨꯟ ꯂꯩꯔꯕ ꯔꯃꯖꯥꯟ ꯊꯥ ꯑꯁꯤꯒ ꯃꯔꯤ ꯂꯩꯅꯕ ꯃꯇꯤꯛ ꯃꯒꯨꯟ ꯋꯥꯡꯕ ꯄꯣꯠꯂꯝ ꯑꯅꯤꯈꯛꯇ ꯉꯥꯏꯔꯦ ꯍꯧꯖꯤꯛ ꯑꯩꯈꯣꯏꯒꯤ ꯈꯨꯠꯇ ꯂꯩꯔꯤꯕ ꯑꯁꯤ꯫ ꯃꯗꯨꯗꯤ ꯀꯔꯤꯅꯣ ꯍꯥꯏꯕꯗ, ꯑꯍꯥꯟꯕꯗ ꯊꯥ ꯎꯒꯗꯕ ꯑꯍꯤꯡ, ꯏꯗꯀꯤ ꯑꯍꯤꯡ ꯑꯃꯗꯤ ꯏꯗꯀꯤ ꯅꯨꯃꯤꯠ ꯑꯁꯤ, ꯃꯁꯤ ꯑꯩꯈꯣꯏꯒꯤꯗꯃꯛꯇ ꯌꯥꯝꯅ ꯃꯔꯨ ꯑꯣꯏꯕ ꯑꯃꯗꯤ ꯌꯥꯝꯅ ꯃꯇꯤꯛ ꯃꯒꯨꯟ ꯋꯥꯡꯕ ꯑꯗꯨꯒꯨꯝꯂꯕ ꯄꯣꯠꯁꯛ ꯑꯃꯈꯛꯇꯪꯅꯤ꯫ ꯏꯟꯁꯥꯟ ꯃꯤꯑꯣꯏꯕꯅ ꯊꯥ ꯃꯄꯨꯝ ꯑꯃ ꯆꯨꯞꯅ ꯔꯣꯖꯥ ꯍꯦꯜꯂꯕ ꯋꯥꯅ, ꯑꯜꯂꯥꯍꯒꯤ ꯍꯥꯏꯕ ꯏꯜꯂꯕ, ꯒꯨꯅꯥꯍ ꯀꯌꯥꯗꯒꯤ ꯍꯤꯡꯂꯕ ꯃꯇꯨꯡꯗ, ꯑꯩꯈꯣꯏꯅ ꯈꯪꯗꯕ ꯑꯃꯗꯤ ꯋꯥꯈꯜ ꯈꯟꯊꯗꯕ ꯃꯔꯝꯗꯒꯤ ꯏꯗꯀꯤ ꯒꯌꯥ, ꯆꯥꯟꯗ ꯔꯥꯠ ꯍꯥꯏꯅ ꯈꯪꯅꯔꯤꯕ ꯍꯥꯏꯔꯤꯕ ꯑꯍꯤꯡ ꯑꯁꯤꯗ ꯑꯩꯈꯣꯏꯅ ꯊꯥ ꯑꯃ ꯆꯨꯞꯅ ꯍꯣꯠꯅꯔꯛꯄꯁꯦ, ꯃꯁꯤꯕꯨ ꯀꯔꯤꯃꯠꯇ ꯃꯃꯜ ꯂꯩꯍꯟꯗꯅꯕ ꯑꯩꯈꯣꯏꯅ ꯊꯕꯛ ꯊꯧꯔꯝ ꯀꯌꯥ ꯑꯃ ꯄꯥꯡꯊꯣꯛꯏ꯫ ꯀꯔꯤꯒꯤꯗꯃꯛꯇꯅꯣ ꯑꯩꯈꯣꯏꯅ ꯍꯥꯏꯔꯤꯕ ꯑꯍꯤꯡ ꯑꯁꯤ ꯀꯔꯤꯅꯣ ꯍꯥꯏꯕ ꯃꯁꯛ ꯈꯪꯗꯕ ꯃꯔꯝꯗꯒꯤ꯫ ꯀꯅꯥꯒꯨꯝꯕ ꯅꯨꯄꯥ ꯑꯃꯅ, ꯀꯅꯥꯒꯨꯝꯕ ꯁꯥꯇ꯭ꯔ ꯑꯃꯅ ꯃꯍꯥꯛꯅ ꯑꯦꯛꯖꯥꯝ ꯊꯥꯅꯕꯒꯤꯗꯃꯛꯇ ꯊꯥ ꯑꯃ ꯆꯨꯞꯅ, ꯆꯍꯤ ꯑꯃ ꯆꯨꯞꯅ ꯍꯣꯠꯅꯔꯕ, ꯆꯥꯒꯗꯕ ꯀꯌꯥ ꯆꯥꯗꯅ, ꯇꯨꯝꯒꯗꯕ ꯀꯌꯥ ꯇꯨꯝꯗꯅ, ꯁꯥꯟꯅꯒꯗꯕ ꯀꯌꯥ ꯁꯥꯟꯅꯗꯕꯤꯗ ꯃꯍꯥꯛꯅ ꯍꯣꯠꯅꯔꯦ꯫ ꯑꯗꯨꯒ ꯑꯁꯨꯛ ꯀꯟꯅ ꯋꯥꯅ ꯍꯣꯠꯅꯔꯛꯂꯒ ꯑꯦꯛꯖꯥꯝ ꯊꯥꯒꯗꯕ ꯄꯨꯡꯐꯝ ꯑꯗꯨꯗ ꯃꯍꯥꯛꯅ ꯇꯨꯝꯊꯣꯛꯇꯅ ꯂꯩꯊꯣꯛꯂꯕ, ꯑꯗꯨꯒ ꯋꯥꯇꯅ, ꯂꯥꯡꯊꯣꯛꯇꯅ ꯑꯇꯣꯞꯄꯗ ꯃꯔꯨꯞ ꯃꯄꯥꯡꯁꯤꯡꯒ ꯂꯩꯊꯣꯛꯂꯕꯗꯤ, ꯃꯍꯥꯛꯅ ꯊꯥꯕꯨꯝ ꯑꯃ, ꯃꯍꯥꯛꯅ ꯆꯍꯤ ꯃꯄꯨꯝ ꯑꯃ ꯋꯥꯅ ꯍꯣꯠꯅꯔꯛꯄꯗꯨꯒꯤ ꯀꯔꯤ ꯃꯍꯩ ꯐꯪꯒꯅꯤ, ꯀꯔꯤ ꯀꯥꯟꯅꯒꯅꯤ? ꯆꯥꯟꯗ ꯔꯥꯠ, ꯏꯗ ꯍꯌꯦꯡꯅꯤ ꯍꯥꯏꯕꯒꯤ ꯉꯁꯤꯒꯤ ꯑꯍꯤꯡ ꯑꯁꯤ, ꯃꯁꯤꯕꯨ ꯍꯗꯤꯁꯇ ꯂꯩꯂꯇꯨꯜ ꯖꯥꯏꯖꯥ ꯍꯥꯏꯅ ꯈꯪꯅꯩ꯫ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯤꯕ ꯑꯍꯤꯡ ꯑꯁꯤꯕꯨ ꯂꯩꯂꯇꯨꯜ ꯖꯥꯏꯖꯥ ꯍꯥꯏꯅ ꯃꯤꯡꯊꯣꯟꯕꯤꯔꯝꯃꯤ, ꯍꯥꯏꯕꯗꯤ ꯃꯅꯥ ꯃꯊꯨꯝ ꯄꯤꯊꯣꯛꯄꯒꯤ ꯅꯨꯃꯤꯠ꯫ ꯑꯜꯂꯥꯍ ꯔꯕꯨꯜ ꯏꯖꯠꯅ ꯏꯟꯁꯥꯟ ꯃꯤꯑꯣꯏꯕꯅ, ꯃꯣꯃꯤꯟ ꯕꯟꯗꯥꯁꯤꯡꯅ ꯊꯥ ꯑꯁꯤꯗ ꯋꯥꯅ ꯍꯣꯠꯅꯖꯔꯛꯂꯤꯕ, ꯃꯍꯥꯛꯅ ꯆꯥꯅꯤꯡꯕ ꯀꯌꯥ ꯊꯥꯗꯣꯔꯛꯂꯤꯕ, ꯇꯨꯝꯅꯤꯡꯕ ꯀꯌꯥ ꯊꯥꯗꯣꯔꯛꯂꯤꯕ, ꯃꯁꯥꯒꯤ ꯄꯨꯛꯅꯤꯡꯒꯤ ꯑꯄꯥꯝꯕ ꯀꯌꯥ ꯊꯥꯗꯣꯔꯛꯂꯤꯕ ꯑꯁꯦ, ꯃꯁꯤꯁꯤꯒꯤ ꯃꯅꯥ ꯃꯊꯨꯝ ꯄꯤꯊꯣꯛꯄ ꯅꯨꯃꯤꯠꯅꯦꯕ ꯍꯥꯏꯔꯤꯕ ꯑꯍꯤꯡ ꯑꯁꯤ꯫ ꯌꯥꯝꯅ ꯃꯇꯤꯛ ꯃꯒꯨꯟ ꯂꯩꯕ꯫ ꯑꯜꯂꯥꯍ ꯔꯕꯨꯜ ꯏꯖꯠꯅ ꯔꯣꯖꯥꯗꯥꯔ ꯕꯟꯗꯥ ꯕꯟꯗꯤꯁꯤꯡꯒꯤ ꯒꯨꯅꯥꯍ ꯀꯣꯛꯊꯣꯛꯄꯤꯕ ꯅꯨꯃꯤꯠꯁꯨ ꯍꯥꯏꯔꯤꯕ ꯑꯍꯤꯡ ꯑꯁꯤꯕꯨꯅꯤ꯫ ꯑꯗꯨꯕꯨ ꯂꯥꯏꯕꯛ ꯊꯤꯕꯅꯤ, ꯉꯁꯤꯗꯤ ꯏꯗꯀꯤ ꯊꯥ ꯑꯁꯤ ꯍꯦꯛ ꯎꯕ ꯃꯇꯝꯗꯒꯤ ꯑꯩꯈꯣꯏꯗꯒꯤ ꯃꯣꯃꯤꯟ ꯃꯨꯁꯜꯃꯥꯟ ꯑꯃ ꯑꯣꯏꯕꯒꯤ ꯒꯨꯟꯗꯨ ꯐꯥꯎꯕ ꯊꯥꯗꯣꯛꯂꯒ ꯍꯔꯥꯎ ꯀꯨꯝꯍꯩꯒꯤ ꯊꯧꯔꯥꯡꯕꯗ ꯅꯠꯇ꯭ꯔꯒ ꯑꯃꯅ ꯑꯃꯒ ꯀꯣꯏꯕ ꯁꯥꯟꯕ ꯂꯥꯡꯕ, ꯑꯗꯒꯤ ꯆꯥꯅ ꯊꯛꯅꯕ ꯂꯥꯡꯕꯗ ꯑꯩꯈꯣꯏꯅ ꯅꯨꯃꯤꯠꯁꯤ ꯑꯃꯗꯤ ꯑꯩꯈꯣꯏꯒꯤ ꯑꯜꯂꯥꯍꯅ ꯑꯩꯈꯣꯏꯁꯤ ꯀꯔꯤꯃꯠꯇ ꯎꯕꯤꯗ꯭ꯔꯕꯒꯨꯝ, ꯑꯜꯂꯥꯍꯅ ꯄꯨꯔꯥ ꯐ꯭ꯔꯤꯗ ꯊꯥꯗꯣꯛꯂꯕꯒꯨꯝ ꯑꯩꯈꯣꯏꯅ ꯈꯜꯂꯦꯕ꯫ ꯈ꯭ꯋꯥꯏꯗꯒꯤ ꯍꯦꯟꯅ ꯆꯦꯛꯁꯤꯟꯐꯝ ꯊꯣꯛꯄꯗꯤ, ꯈ꯭ꯋꯥꯏꯗꯒꯤ ꯍꯦꯟꯅ ꯏꯕꯥꯗꯠ ꯇꯧꯐꯝ ꯊꯣꯛꯄꯗꯤ ꯍꯥꯏꯔꯤꯕ ꯑꯍꯤꯡ ꯑꯁꯤꯅꯦꯕ꯫ ꯃꯔꯝꯗꯤ ꯀꯔꯤꯒꯤꯅꯣ? ꯑꯩꯈꯣꯏꯅ ꯊꯥ ꯑꯃ ꯆꯨꯞꯅ ꯍꯣꯠꯅꯔꯛꯄ ꯑꯁꯤꯒꯤ ꯃꯅꯥ ꯃꯊꯨꯝ ꯐꯪꯒꯗꯧꯔꯤꯕ, ꯑꯁꯦꯡꯕ ꯍꯛ ꯐꯪꯒꯗꯧꯔꯤꯕ ꯑꯁꯤ ꯍꯥꯏꯔꯤꯕ ꯑꯍꯤꯡ ꯑꯁꯤꯗꯅꯦꯕ꯫ ꯃꯔꯝ ꯑꯁꯤꯅ ꯅꯨꯡꯁꯤꯖꯔꯕ ꯏꯆꯤꯜ ꯏꯅꯥꯎꯁꯤꯡ, ꯍꯥꯏꯔꯤꯕ ꯑꯍꯤꯡ ꯑꯁꯤ ꯍꯧꯈꯤꯕꯅ ꯍꯧꯈ꯭ꯔꯦ꯫ ꯍꯥꯟꯅ ꯃꯃꯥꯡꯊꯛꯇ ꯑꯩꯈꯣꯏꯅ ꯈꯪꯗꯕꯗꯒꯤ ꯍꯥꯏꯔꯤꯕ ꯑꯍꯤꯡ ꯑꯁꯤꯒꯤ ꯃꯒꯨꯟ ꯈꯪꯍꯧꯗ꯭ꯔꯕꯁꯨ, ꯍꯧꯖꯤꯛꯇꯤ ꯑꯩꯈꯣꯏ ꯈꯪꯂꯁꯤ꯫ ꯑꯗꯨꯒ ꯍꯥꯏꯔꯤꯕ ꯑꯍꯤꯡ ꯑꯁꯤꯗ ꯑꯜꯂꯥꯍꯒ ꯍꯦꯟꯅ ꯃꯔꯤ ꯅꯛꯁꯤꯟꯅꯔꯒ ꯑꯩꯈꯣꯏꯒꯤ ꯅꯤꯖꯅꯤꯡꯕ ꯈꯨꯗꯤꯡ ꯅꯤꯖꯕ, ꯑꯍꯤꯡ ꯑꯁꯤꯗ ꯑꯜꯂꯥꯍꯒꯤ ꯃꯃꯥꯡꯗ ꯐꯝꯗꯨꯅ, ꯑꯃꯝꯕꯗ ꯃꯁꯖꯤꯗꯇ ꯅꯠꯇ꯭ꯔꯒ ꯌꯨꯝꯗ ꯐꯝꯗꯨꯅ ꯑꯜꯂꯥꯍꯒꯤ ꯃꯃꯥꯡꯗ ꯀꯞꯆꯕ, ꯑꯗꯨꯒ ꯑꯩ ꯑꯩꯒꯤ ꯑꯅꯤꯡꯕ ꯑꯄꯥꯝꯕꯁꯤꯡ ꯑꯃꯗꯤ ꯂꯩꯔꯤꯕ ꯑꯋꯥꯕ ꯀꯌꯥ ꯑꯃꯗꯤ ꯆꯔꯛ ꯆꯍꯤꯡꯅꯕ ꯀꯌꯥ ꯑꯁꯦ ꯃꯁꯤꯗꯒꯤ ꯍꯤꯡꯅꯕꯒꯤꯗꯃꯛꯇ ꯑꯩꯈꯣꯏ ꯗꯨꯋꯥ ꯇꯧꯔꯁꯤ꯫ ꯍꯥꯏꯔꯤꯕ ꯑꯍꯤꯡ ꯑꯁꯤꯗ ꯑꯜꯂꯥꯍ ꯔꯕꯨꯜ ꯏꯖꯠꯅ ꯑꯁꯃꯥꯟꯗꯒꯤ ꯐꯔꯤꯁꯇꯥꯁꯤꯡ ꯖꯃꯤꯟ ꯂꯩꯃꯥꯏ ꯑꯁꯤꯗ ꯊꯥꯊꯔꯛꯂꯒ, ꯑꯩꯒꯤ ꯕꯟꯗꯥꯁꯤꯡꯅ ꯀꯗꯥꯏ ꯀꯗꯥꯏꯗ ꯀꯔꯤ ꯅꯤꯔꯤꯕꯅꯣ ꯌꯦꯡꯉꯨꯆꯧ, ꯀꯗꯥꯏ ꯀꯗꯥꯏꯗ ꯃꯈꯣꯏꯒꯤ ꯑꯋꯥꯠꯄ ꯀꯔꯤ ꯂꯩꯕꯅꯣ ꯌꯦꯡꯉꯨꯆꯧ ꯍꯥꯏꯅ ꯑꯜꯂꯥꯍ ꯔꯕꯨꯜ ꯏꯖꯠꯅ ꯐꯔꯤꯁꯇꯥꯁꯤꯡ ꯑꯁꯤ ꯊꯥꯊꯔꯛꯂꯤꯕꯅꯦꯕ꯫ ꯑꯩꯈꯣꯏꯅ ꯅꯤꯕ ꯗꯨꯋꯥꯁꯤꯡꯗ ꯐꯔꯤꯁꯇꯥꯁꯤꯡꯅ ꯑꯥꯃꯤꯟ ꯍꯥꯏꯒꯗꯧꯔꯤꯕꯅꯦ꯫ ꯑꯩꯈꯣꯏꯒꯤ ꯃꯅꯥ ꯃꯊꯨꯝ ꯐꯔꯤꯁꯇꯥꯁꯤꯡꯅ ꯌꯦꯟꯊꯣꯛꯅꯕ ꯁꯦꯝ ꯁꯥꯔꯒ ꯂꯩꯈ꯭ꯔꯕꯅꯤ꯫ ꯍꯥꯏꯔꯤꯕ ꯑꯍꯤꯡ ꯑꯁꯤꯗ ꯑꯩꯈꯣꯏꯅ ꯊꯧꯁꯥꯗꯅ ꯒꯨꯅꯥꯍꯗ ꯇꯥꯎꯔꯒ ꯂꯨꯞꯂꯒ ꯂꯩꯊꯣꯛꯂꯕꯗꯤ ꯑꯩꯈꯣꯏꯗꯒꯤ ꯍꯦꯟꯅ ꯂꯥꯏꯕꯛ ꯊꯤꯕꯁꯤ ꯀꯗꯥꯏꯗ ꯂꯩꯒꯅꯤ? ꯃꯔꯝ ꯑꯁꯤꯅ ꯍꯥꯏꯔꯤꯕ ꯑꯍꯤꯡ ꯑꯁꯦ ꯃꯁꯤ ꯔꯝꯖꯥꯟ ꯊꯥꯗ ꯃꯣꯃꯤꯟ ꯃꯨꯁꯜꯃꯥꯟꯁꯤꯡꯗ ꯑꯜꯂꯥꯍꯒꯤ ꯃꯥꯏꯀꯩꯗꯒꯤ ꯄꯤꯕꯤꯕ ꯃꯇꯤꯛ ꯃꯒꯨꯟ ꯂꯩꯔꯕ ꯑꯗꯨꯒꯨꯝꯂꯕ ꯇꯥꯟꯐꯝꯁꯤꯡꯒꯤ ꯃꯅꯨꯡꯗꯒꯤ ꯑꯃꯅꯤ꯫ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯅꯣꯡꯃ ꯁꯍꯥꯕꯥ ꯀꯤꯔꯥꯝꯁꯤꯡꯗ ꯍꯥꯏꯕꯤꯔꯝꯃꯤ, ꯔꯝꯖꯥꯟꯒꯤ ꯑꯔꯣꯏꯕꯗ, ꯑꯔꯣꯏꯕ ꯁꯔꯨꯛꯇ ꯑꯍꯤꯡ ꯑꯃ ꯂꯩ꯫ ꯍꯥꯏꯔꯤꯕ ꯑꯍꯤꯡ ꯑꯁꯤꯗ ꯑꯜꯂꯥꯍ ꯔꯕꯨꯜ ꯏꯖꯠꯅ ꯕꯟꯗꯥꯁꯤꯡꯒꯤ ꯒꯨꯅꯥꯍꯁꯤꯡꯕꯨ ꯀꯣꯛꯊꯣꯛꯄꯤ ꯍꯥꯏꯅ ꯍꯥꯏꯈꯤ꯫ ꯃꯇꯝ ꯑꯗꯨꯗ ꯁꯍꯥꯕꯥ ꯀꯤꯔꯥꯝꯁꯤꯡꯅ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯗ ꯍꯪꯈꯤ, "ꯌꯥ ꯔꯁꯨꯂꯜꯂꯥꯍ, ꯍꯥꯏꯔꯤꯕ ꯑꯍꯤꯡ ꯑꯗꯨ ꯂꯩꯂꯇꯨꯜ ꯀꯗꯔ, ꯀꯗꯔꯒꯤ ꯑꯍꯤꯡꯁꯤꯔꯥ?" ꯍꯥꯏꯅ ꯍꯪꯈꯤ꯫ ꯃꯇꯝ ꯑꯗꯨꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯍꯥꯏꯈꯤ, "ꯅꯠꯇꯦ, ꯍꯥꯏꯔꯤꯕ ꯑꯍꯤꯡ ꯑꯗꯨꯗꯤ ꯑꯔꯣꯏꯕ ꯑꯍꯤꯡꯅꯤ, ꯍꯥꯏꯗꯤ ꯂꯩꯂꯇꯨꯜ ꯖꯥꯏꯖꯥ ꯍꯥꯏꯔꯤꯕ ꯑꯁꯤꯅꯤ꯫ ꯃꯔꯝꯗꯤ ꯃꯤꯑꯣꯏꯕ ꯑꯃꯅ ꯍꯣꯠꯅꯕꯁꯦ, ꯃꯍꯥꯛꯅ ꯍꯣꯠꯅꯕꯗꯨ ꯂꯣꯏꯕꯒ ꯃꯥꯒꯤ ꯃꯅꯥ ꯃꯊꯨꯝ ꯄꯤꯊꯣꯛꯄ ꯍꯥꯏꯕꯁꯦ ꯆꯠꯅꯕꯤꯅꯤ꯫ ꯃꯔꯝ ꯑꯁꯤꯅ ꯍꯥꯏꯔꯤꯕ ꯑꯍꯤꯡ ꯑꯁꯤꯗ ꯑꯜꯂꯥꯍ ꯔꯕꯨꯜ ꯏꯖꯠꯅ ꯃꯣꯃꯤꯟ ꯕꯟꯗꯥꯁꯤꯡꯒꯤ ꯒꯨꯅꯥꯍꯁꯤꯡ ꯀꯣꯛꯊꯣꯛꯄꯤ ꯑꯃꯗꯤ ꯃꯈꯣꯏꯒꯤ ꯃꯅꯥ ꯃꯊꯨꯝꯁꯤꯡ ꯄꯤꯊꯣꯛꯄꯤ ꯍꯥꯏꯔꯤꯕꯅꯤ꯫ ꯃꯔꯝ ꯑꯁꯤꯅ ꯍꯥꯏꯔꯤꯕ ꯑꯍꯤꯡ ꯑꯁꯤꯕꯨ ꯑꯩꯈꯣꯏ ꯂꯦꯞꯅ ꯃꯥꯡꯍꯜꯂꯣꯏꯁꯤ꯫ ꯑꯗꯨꯒꯤ ꯃꯇꯨꯡꯗ ꯑꯩꯈꯣꯏꯒꯤꯗꯃꯛꯇ ꯑꯜꯂꯥꯍ ꯔꯕꯨꯜ ꯏꯖꯠꯅ ꯊꯥ ꯃꯄꯨꯡ ꯃꯆꯨꯞꯅ ꯑꯩꯈꯣꯏꯅ ꯔꯣꯖꯥ ꯍꯦꯜꯂꯨꯕꯒꯤꯗꯃꯛꯇ ꯃꯗꯨꯕꯨ ꯀꯣꯝꯊꯣꯛꯍꯟꯕ, ꯃꯗꯨꯕꯨ ꯂꯣꯏꯁꯤꯜꯂꯛꯄꯒꯤ ꯅꯨꯡꯉꯥꯏꯕ ꯐꯣꯡꯗꯣꯛꯄ, ꯍꯔꯥꯎꯕ ꯑꯣꯏꯅ ꯑꯜꯂꯥꯍ ꯔꯕꯨꯜ ꯏꯖꯠꯅ ꯑꯩꯈꯣꯏꯗ ꯅꯨꯃꯤꯠ ꯑꯃ ꯄꯤꯕꯤꯔꯤ꯫ ꯍꯥꯏꯔꯤꯕ ꯅꯨꯃꯤꯠ ꯑꯁꯤ ꯌꯥꯝꯅ ꯃꯇꯤꯛ ꯃꯒꯨꯟ ꯂꯩꯕ, ꯃꯁꯤꯕꯨ ꯑꯩꯈꯣꯏꯅ ꯏꯗ ꯍꯥꯏꯅ ꯈꯪꯅꯩ꯫ ꯏꯗ ꯍꯥꯏꯕꯗꯤ, ꯏꯗꯀꯤ ꯑꯥꯔꯊꯗꯤ ꯍꯟꯅ ꯍꯟꯅ ꯂꯥꯛꯄ ꯍꯥꯏꯕꯅꯤ꯫ ꯑꯧꯗ ꯍꯥꯏꯔꯤꯕ ꯑꯔꯕꯤꯛꯀꯤ ꯋꯥꯍꯩ ꯑꯁꯤꯗꯒꯤ ꯂꯥꯛꯄꯅꯤ꯫ ꯍꯟꯅ ꯍꯟꯅ ꯂꯥꯛꯄ ꯍꯥꯏꯕꯗꯤ ꯍꯔꯥꯎ ꯇꯌꯥꯝꯕ, ꯋꯥꯈꯜ ꯌꯥꯝꯊꯣꯛꯄ ꯑꯃꯗꯤ ꯑꯃꯅ ꯑꯃꯅ ꯅꯨꯡꯁꯤ ꯆꯥꯟꯅꯕ ꯍꯥꯏꯔꯤꯕ ꯄꯣꯠꯂꯝ ꯀꯌꯥ ꯑꯁꯤꯕꯨ ꯄꯨꯔꯒ ꯆꯍꯤ ꯈꯨꯗꯤꯡꯒꯤ ꯍꯟꯅ ꯍꯟꯅ ꯂꯥꯛꯄ ꯅꯨꯃꯤꯠ ꯑꯗꯨꯕꯨ ꯏꯗ ꯍꯥꯏꯅ ꯀꯧꯏ꯫ ꯏꯗ ꯍꯥꯏꯕꯁꯤ ꯙꯔꯃ ꯈꯨꯗꯤꯡꯃꯛꯀꯤ ꯇꯣꯉꯥꯟ ꯇꯣꯉꯥꯟꯕ ꯃꯥꯒꯤ ꯃꯥꯒꯤ ꯃꯐꯝꯗ ꯍꯔꯥꯎ ꯀꯨꯝꯍꯩ ꯀꯌꯥ ꯂꯩ꯫ ꯍꯥꯏꯔꯤꯕ ꯍꯔꯥꯎ ꯀꯨꯝꯍꯩꯁꯤꯡ ꯑꯗꯨꯗ ꯑꯩꯈꯣꯏꯒꯤ ꯁꯨꯞꯅꯇꯪꯒꯤ ꯍꯔꯥꯎ ꯇꯌꯥꯝꯕꯇ ꯑꯣꯏꯕ, ꯑꯃꯅ ꯑꯃꯒꯤ ꯑꯋꯥ ꯑꯅꯥ ꯌꯦꯡꯅꯗꯕ, ꯁꯨꯒꯨꯝꯕ ꯀꯌꯥ ꯑꯃ ꯂꯩꯈ꯭ꯔꯦ꯫ ꯑꯗꯨꯒ ꯈ꯭ꯋꯥꯏꯗꯒꯤ ꯍꯦꯟꯅ ꯁꯥꯊꯤꯕꯗ ꯃꯄꯨꯕꯨ ꯅꯤꯡꯁꯤꯡꯗꯕ, ꯑꯁꯦꯡꯕ ꯁꯦꯝꯕꯤꯕ ꯃꯄꯨꯕꯨ ꯅꯤꯡꯁꯤꯡꯗꯕ, ꯃꯈꯣꯏꯒꯤ ꯍꯔꯥꯎ ꯀꯨꯝꯍꯩꯔꯤꯕ ꯑꯗꯨꯗ ꯑꯩꯈꯣꯏꯒꯤ ꯑꯁꯦꯡꯕ ꯃꯄꯨꯕꯨ ꯂꯥꯠꯄ ꯅꯤꯕ ꯌꯥꯎꯗꯕ, ꯑꯇꯣꯞꯄ ꯃꯄꯨꯁꯤꯡꯕꯨ ꯀꯧꯕ, ꯑꯇꯣꯞꯄ ꯃꯄꯨꯁꯤꯡꯗ ꯑꯩꯈꯣꯏꯒꯤ ꯕꯂꯤ ꯆꯔꯥꯏꯕꯅꯆꯤꯡꯕ ꯑꯁꯤꯒꯨꯝꯂꯕ ꯍꯔꯥꯎ ꯀꯨꯝꯍꯩ ꯀꯌꯥ ꯄꯥꯡꯊꯣꯛꯈꯤ꯫ ꯍꯔꯥꯎ ꯀꯨꯝꯍꯩ ꯄꯥꯡꯊꯣꯛꯄꯒꯤ ꯏꯇꯤꯍꯥꯁ ꯑꯁꯦ ꯗꯨꯅꯤꯌꯥ ꯃꯀꯣꯛꯇꯒꯤ ꯍꯧꯔꯛꯈ꯭ꯔꯕꯅꯤ꯫ ꯑꯍꯥꯟꯕꯗ ꯖꯃꯤꯟ ꯂꯩꯃꯥꯏ ꯑꯁꯤꯗ ꯏꯗ ꯄꯥꯡꯊꯣꯛꯈꯤꯕ ꯑꯁꯦ ꯍꯖꯔꯠ ꯑꯥꯗꯝ ꯑꯂꯩꯍꯤ ꯁꯂꯥꯇꯨ ꯋꯁꯁꯂꯥꯝꯅ ꯃꯇꯝ ꯁꯥꯡꯅ ꯃꯍꯥꯛꯅ ꯒꯨꯅꯥꯍ ꯑꯃ ꯇꯧꯔꯨꯕ ꯑꯗꯨꯒꯤ ꯇꯧꯕꯥ ꯇꯧꯅꯕ ꯍꯥꯏꯖꯔꯛꯄ ꯑꯗꯨꯒꯤ ꯃꯇꯨꯡꯗ ꯑꯜꯂꯥꯍ ꯔꯕꯨꯜ ꯏꯖꯠꯅ ꯃꯍꯥꯛꯀꯤ ꯇꯧꯕꯥ ꯑꯗꯨꯕꯨ ꯀꯣꯛꯄꯤꯕ, ꯀꯕꯨꯜ ꯇꯧꯕꯤꯕ ꯅꯨꯃꯤꯠ ꯑꯗꯨꯗ ꯃꯈ꯭ꯂꯨꯛ ꯈꯨꯗꯤꯡꯃꯛꯅ ꯏꯗ ꯄꯥꯡꯊꯣꯛꯈꯤ ꯖꯃꯤꯟ ꯂꯩꯃꯥꯏ ꯑꯁꯤꯗ꯫ ꯑꯗꯨꯒꯤ ꯃꯇꯨꯡꯗ ꯍꯥꯕꯤꯜ ꯑꯃꯗꯤ ꯀꯥꯕꯤꯜ ꯃꯈꯣꯏ ꯑꯅꯤꯒꯤ ꯆꯌꯦꯠ ꯆꯍꯤꯡꯅꯕ ꯑꯗꯣ ꯃꯗꯨꯒꯤꯗꯨꯅ ꯂꯣꯏꯁꯤꯜꯂꯛꯄ, ꯑꯆꯨꯝꯕ ꯑꯗꯨꯅ ꯐꯩꯁꯂꯥ ꯇꯧꯈꯤꯕ, ꯋꯥꯌꯦꯜ ꯕꯤꯆꯥꯔ ꯇꯧꯈꯤꯕ ꯅꯨꯃꯤꯠ ꯑꯗꯣ ꯃꯗꯨꯁꯨ ꯃꯇꯝ ꯑꯗꯨꯗ ꯍꯤꯡꯉꯤꯕ ꯃꯤꯑꯣꯏꯁꯤꯡ ꯑꯗꯨꯅ ꯏꯗ ꯑꯣꯏꯅ ꯄꯥꯡꯊꯣꯛꯈꯤ꯫ ꯑꯗꯨꯒꯤ ꯃꯇꯨꯡꯗ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯕꯨ ꯅꯝꯔꯨꯗꯅ ꯃꯩ ꯊꯥꯅꯕꯒꯤꯗꯃꯛꯇ ꯃꯩꯖꯥꯎ ꯊꯥꯒꯠꯂꯦ꯫ ꯍꯥꯏꯔꯤꯕ ꯃꯩꯖꯥꯎ ꯑꯗꯨꯗ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯕꯨ ꯂꯪꯁꯤꯟꯈꯤ꯫ ꯍꯥꯏꯔꯤꯕ ꯂꯪꯁꯤꯟꯈꯤꯕꯒ ꯃꯩ ꯑꯗꯨ ꯑꯏꯪꯕ ꯂꯩꯅꯝ, ꯑꯏꯪꯕ ꯂꯩꯀꯣꯜ ꯑꯃ ꯑꯣꯟꯈꯤꯕ, ꯍꯥꯏꯕꯗꯤ ꯃꯩ ꯑꯗꯨꯅ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯗ ꯑꯋꯥꯕ ꯄꯤꯈꯤꯗꯦ꯫ ꯍꯥꯏꯔꯤꯕ ꯅꯨꯃꯤꯠ ꯑꯗꯨꯁꯨ ꯇꯥꯏꯕꯪ ꯃꯁꯥ ꯄꯨꯝꯕ ꯑꯁꯤꯗ ꯍꯔꯥꯎ ꯀꯨꯝꯍꯩ ꯑꯣꯏꯅ ꯄꯥꯡꯊꯣꯛꯈꯤ꯫ ꯀꯗꯥꯏ ꯐꯥꯎꯕꯅꯣ ꯍꯥꯏꯕꯗ ꯑꯩꯈꯣꯏꯒꯤ ꯚꯥꯔꯠ ꯍꯤꯟꯗꯨꯁꯇꯥꯟ ꯑꯁꯤꯃꯛꯇꯗ ꯑꯩꯈꯣꯏꯒꯤ ꯍꯤꯟꯗꯨ ꯏꯆꯤꯜ ꯏꯅꯥꯎꯁꯤꯡꯅ ꯃꯥꯒꯤ ꯃꯥꯒꯤ ꯁꯨꯃꯥꯡꯁꯤꯡꯗ ꯌꯨꯝ ꯃꯆꯥ ꯑꯃꯃꯝ ꯁꯥꯔꯒ ꯁꯤꯡ ꯄꯩꯈꯠꯂꯒ ꯃꯗꯨꯕꯨ ꯃꯩ ꯊꯥꯔꯒ ꯃꯗꯨꯒꯤ ꯎꯠ ꯑꯗꯨ ꯃꯃꯥꯏꯗ ꯇꯩꯁꯤꯟꯅꯔꯒ ꯀꯔꯤ ꯍꯥꯏꯈꯤ? "ꯃꯩ, ꯅꯪꯅ ꯀꯔꯤꯁꯨ ꯑꯩꯈꯣꯏꯒꯤ ꯑꯕ꯭ꯔꯥꯍꯝꯕꯨ ꯅꯈꯣꯏꯅ, ꯅꯪꯅ ꯆꯥꯛꯍꯟꯕ ꯉꯝꯗꯦ, ꯅꯪꯁꯤ ꯀꯩꯁꯨ ꯅꯠꯇꯦ" ꯍꯥꯏꯅ ꯀꯔꯦꯝꯅꯔꯒ ꯅꯣꯛꯑꯒ ꯍꯔꯥꯎꯔꯒ ꯏꯕ꯭ꯔꯥꯍꯤꯝꯕꯨ ꯆꯥꯛꯍꯟꯕ ꯉꯝꯈꯤꯗꯕ ꯑꯗꯣ, ꯃꯗꯨꯒꯤ ꯍꯔꯥꯎꯕ ꯑꯣꯏꯅ ꯍꯥꯏꯔꯤꯕ ꯃꯌꯨꯝ ꯃꯌꯨꯝꯗ ꯃꯩ ꯑꯁꯦ ꯁꯤꯡ ꯄꯩꯈꯠꯂꯒ ꯃꯩ ꯊꯥꯔꯒ ꯍꯔꯥꯎ ꯀꯨꯝꯍꯩ ꯑꯣꯏꯅ ꯄꯥꯡꯊꯣꯛꯈꯤ꯫ ꯑꯁꯨꯃꯥꯏꯅ ꯇꯧꯗꯨꯅ ꯍꯖꯔꯠ ꯌꯨꯅꯨꯁ ꯑꯂꯩꯍꯤ ꯁꯂꯥꯇꯨ ꯋꯁꯂꯥꯝꯅ ꯉꯥꯒꯤ ꯃꯕꯨꯛ ꯃꯅꯨꯡꯗ ꯂꯩꯔꯨꯔꯕ ꯃꯇꯨꯡꯗ ꯊꯣꯛꯂꯛꯄ ꯅꯨꯃꯤꯠ ꯑꯗꯨꯁꯨ ꯃꯌꯥꯝꯅ ꯍꯔꯥꯎ ꯐꯣꯡꯗꯣꯛꯈꯤ꯫ ꯍꯥꯏꯔꯤꯕ ꯑꯗꯨꯕꯨ ꯑꯗꯨꯁꯨ ꯏꯗꯀꯤ ꯅꯨꯃꯤꯠ ꯑꯣꯏꯅ ꯃꯌꯥꯝꯅ ꯑꯩꯈꯣꯏꯒꯤ ꯄꯥꯡꯊꯣꯛꯅꯈꯤ꯫ ꯍꯥꯏꯅꯤꯡꯂꯤꯕꯗꯤ ꯀꯔꯤꯅꯣ? ꯃꯃꯥꯡꯊꯛꯇꯒꯤ ꯍꯧꯅ ꯏꯗꯀꯤ ꯅꯨꯃꯤꯠ ꯑꯁꯦ ꯑꯗꯨꯃꯛ ꯄꯥꯡꯊꯣꯛꯂꯒ ꯂꯥꯛꯏ꯫ ꯑꯗꯨꯕꯨ ꯏꯗ ꯍꯥꯏꯕꯁꯤ ꯀꯔꯤꯅꯣ? ꯏꯗ ꯍꯥꯏꯕꯁꯤ ꯑꯩꯈꯣꯏꯒꯤ ꯅꯣꯡꯃ ꯅꯨꯄꯥ ꯑꯃꯅ ꯍꯖꯔꯠ ꯑꯂꯤ ꯔꯖꯤꯌꯜꯂꯥꯍꯨ ꯇꯥꯂꯥ ꯑꯟꯍꯨꯗ ꯏꯗꯁꯤ ꯀꯔꯤꯅꯣ ꯍꯥꯏꯅ ꯍꯪꯈꯤ꯫ ꯃꯇꯝ ꯑꯗꯨꯗ ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯄꯥꯎꯈꯨꯝ ꯄꯤꯈꯤ, "ꯅꯍꯥꯛꯅ ꯒꯨꯅꯥꯍ ꯑꯃ ꯐꯥꯎꯕ ꯇꯧꯗꯕ ꯅꯨꯃꯤꯠ ꯑꯗꯣ ꯃꯗꯨ ꯏꯗꯅꯤ, ꯍꯥꯏꯕꯗꯤ ꯒꯨꯅꯥꯍ ꯇꯧꯗꯕ ꯅꯨꯃꯤꯠ ꯈꯨꯗꯤꯡꯃꯛ ꯑꯗꯣ ꯏꯗꯅꯤ" ꯍꯥꯏꯅ ꯍꯥꯏꯈꯤ꯫ ꯃꯁꯤ ꯍꯥꯏꯕꯤꯔꯒ ꯀꯔꯤꯅꯣ ꯍꯥꯏꯅꯤꯡꯂꯤꯕ ꯑꯁꯦ, ꯑꯩꯈꯣꯏꯅ ꯉꯁꯤ ꯏꯗ ꯑꯁꯦ ꯍꯔꯥꯎ ꯀꯨꯝꯍꯩ ꯑꯃꯅꯤ, ꯃꯁꯤꯗ ꯍꯔꯥꯎ ꯐꯣꯡꯗꯣꯛꯀꯗꯕꯅꯤ, ꯑꯃꯅ ꯑꯃꯒꯤ ꯑꯋꯥꯕ ꯌꯦꯡꯅꯗꯕꯒꯤ ꯃꯑꯣꯡꯗ ꯒꯨꯅꯥꯍꯒꯤ ꯏꯄꯥꯛꯇ ꯇꯥꯎꯒꯗꯕꯅꯤ, ꯄꯨꯔꯥ ꯐ꯭ꯔꯤ ꯊꯥꯔꯕꯅꯤ ꯍꯥꯏꯅ ꯈꯜꯂꯤꯕ ꯑꯁꯦ, ꯃꯁꯤꯒꯤ ꯃꯥꯌꯣꯛꯇꯅꯤ ꯍꯖꯔꯠ ꯑꯂꯤ ꯔꯖꯤꯌꯜꯂꯥꯍꯨ ꯇꯥꯂꯥ ꯑꯟꯍꯨ ꯍꯥꯏꯕꯤꯔꯤꯕꯁꯤ꯫ ꯑꯩꯈꯣꯏꯅ ꯒꯨꯅꯥꯍ ꯇꯧꯗꯕ ꯅꯨꯃꯤꯠ ꯈꯨꯗꯤꯡꯃꯛ ꯑꯗꯣ ꯏꯗꯅꯤ ꯍꯥꯏꯔꯕꯅꯤꯅ, ꯑꯩꯈꯣꯏꯒꯤ ꯏꯗ ꯑꯁꯦ ꯈ꯭ꯋꯥꯏꯗꯒꯤ ꯒꯨꯅꯥꯍ ꯇꯧꯔꯣꯏꯗꯕ ꯅꯨꯃꯤꯠ ꯑꯃꯅꯤ ꯍꯥꯏꯅ ꯍꯥꯏꯔꯤꯕ ꯋꯥꯍꯩ ꯑꯁꯤꯅ ꯐꯣꯡꯗꯣꯛꯅꯤꯡꯂꯤꯕꯅꯤ꯫ ꯃꯨꯁꯜꯃꯥꯟꯒꯤ ꯏꯗ ꯍꯥꯏꯕꯁꯤ ꯌꯥꯝꯅ ꯅꯨꯡꯁꯤꯕ ꯑꯗꯨꯒꯨꯝꯂꯕ ꯏꯗ ꯑꯃꯈꯛꯇꯪꯅꯤ꯫ ꯑꯜꯂꯥꯍꯒꯤ ꯃꯥꯏꯀꯩꯗꯒꯤ ꯅꯨꯡꯁꯤꯕ ꯈꯨꯗꯣꯜ ꯑꯃꯅꯤ꯫ ꯑꯜꯂꯥꯍꯒ ꯅꯨꯡꯁꯤꯅꯅꯕ, ꯑꯜꯂꯥꯍꯒ ꯍꯦꯟꯅ ꯅꯛꯁꯤꯟꯅꯅꯕ, ꯑꯜꯂꯥꯍꯒ ꯑꯩꯒ ꯊꯃꯣꯏ ꯈꯣꯏꯗꯥꯅꯔꯒ, ꯑꯜꯂꯥꯍꯕꯨ ꯅꯤꯡꯁꯤꯡꯂꯒ, ꯑꯜꯂꯥꯍꯒꯤ ꯃꯅꯥꯛꯇ ꯆꯪꯁꯤꯜꯂꯒ ꯀꯞꯆꯒꯗꯕ, ꯂꯥꯎꯖꯒꯗꯕ ꯑꯃꯗꯤ ꯃꯥꯏꯊꯣꯡꯗ ꯃꯃꯣꯟ ꯃꯤꯅꯣꯛ ꯄꯨꯔꯛꯀꯗꯕ ꯑꯃꯗꯤ ꯂꯥꯏꯔꯕꯁꯤꯡꯒꯤ ꯃꯇꯦꯡ ꯄꯥꯡꯂꯒ ꯃꯈꯣꯏꯒꯤ ꯃꯥꯏꯊꯣꯡꯗꯁꯨ ꯃꯃꯣꯟ ꯃꯤꯅꯣꯛ ꯄꯨꯔꯛꯄ, ꯏꯅꯥꯛ ꯈꯨꯟꯕꯁꯤꯡꯅ ꯏꯗ ꯅꯨꯃꯤꯠꯇ ꯑꯍꯥꯎ ꯑꯊꯨꯝ ꯉꯝꯖꯕ ꯊꯥꯛꯇ ꯈꯔ ꯆꯥꯕꯒꯨꯝ ꯑꯩꯒꯤ ꯊꯪꯅꯕꯗ ꯂꯩꯔꯤꯕ ꯂꯥꯏꯔꯕꯁꯤꯡ ꯑꯗꯣ ꯃꯈꯣꯏꯒꯤꯗꯃꯛꯇꯁꯨ ꯄꯤꯖꯕꯤꯕ, ꯃꯈꯣꯏꯕꯨꯁꯨ ꯄꯤꯊꯛꯄꯤꯕ, ꯃꯈꯣꯏꯕꯨꯁꯨ ꯑꯩꯒꯤ ꯏꯆꯥꯅ ꯁꯦꯠꯂꯤꯕ ꯐꯤ ꯑꯗꯣ ꯃꯗꯨ ꯁꯦꯠꯍꯟꯅꯕ ꯃꯈꯣꯏꯒꯤꯗꯃꯛꯇꯁꯨ ꯍꯣꯠꯅꯕꯤꯕ, ꯌꯥꯝꯅ ꯐꯖꯕ, ꯑꯗꯨꯒꯨꯝꯂꯕ ꯐꯖꯕ, ꯅꯤꯡꯊꯤꯕ, ꯁꯥꯟꯇꯤ ꯄꯨꯕ ꯅꯨꯃꯤꯠ ꯑꯃꯈꯛꯇꯪꯅꯦꯕ ꯍꯥꯏꯔꯤꯕ ꯅꯨꯃꯤꯠ ꯑꯁꯤ, ꯏꯗꯀꯤ ꯅꯨꯃꯤꯠ ꯑꯁꯤ꯫ ꯑꯗꯨꯅꯕꯨ ꯀꯔꯤꯒꯨꯝꯕ ꯏꯗꯀꯤ ꯅꯨꯃꯤꯠ ꯑꯁꯤꯗ ꯑꯩꯈꯣꯏꯅ ꯅꯤꯡꯇꯝꯅ ꯍꯔꯥꯎ ꯀꯨꯝꯍꯩꯒꯤ ꯄꯥꯡꯊꯣꯛꯇꯨꯅ, ꯑꯩꯈꯣꯏꯅ ꯁꯤꯕꯕꯨ ꯀꯥꯎꯊꯣꯛꯇꯨꯅ ꯇꯧꯅꯤꯡꯕ ꯇꯧꯒꯗꯕ ꯑꯣꯏꯔꯝꯂꯒꯗꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯨꯡꯁꯣꯏꯃꯛ ꯁꯣꯏꯗꯅ ꯃꯁꯤꯒꯤꯗꯃꯛꯇꯁꯨ ꯂꯝꯖꯤꯡ ꯂꯝꯇꯥꯛꯄꯤꯔꯝꯒꯅꯦꯕ꯫ ꯑꯗꯨꯕꯨ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯕꯒꯤ ꯃꯇꯨꯡ ꯏꯟꯅ ꯏꯗꯀꯤ ꯁꯨꯟꯅꯠꯁꯤꯡ ꯑꯁꯤ ꯀꯔꯤꯅꯣ? ꯏꯗꯨꯜ ꯐꯤꯇꯔꯗ ꯏꯔꯨꯖꯊꯣꯛꯄ, ꯑꯩꯒꯤ ꯂꯩꯖꯔꯤꯕ ꯐꯤꯁꯤꯡ ꯑꯗꯨꯗꯒꯤ ꯉꯝꯖꯕ ꯊꯥꯛꯇ ꯍꯣꯠꯅꯔꯒ ꯈ꯭ꯋꯥꯏꯗꯒꯤ ꯍꯦꯟꯅ ꯐꯖꯕ ꯐꯤꯖꯣꯜ ꯑꯗꯨ ꯁꯦꯠꯄ, ꯊꯥꯎ ꯃꯅꯝ ꯅꯨꯡꯁꯤꯕ ꯇꯩꯕ, ꯑꯗꯨꯒ ꯅꯃꯥꯖ ꯆꯠꯇ꯭ꯔꯤꯉꯩꯗ ꯑꯊꯨꯝꯕ ꯈꯖꯤꯛꯇꯪ ꯆꯥꯕ, ꯏꯐꯇꯥꯔ ꯇꯧꯕ, ꯍꯥꯏꯗꯤ ꯈꯨꯗꯝ ꯑꯣꯏꯅ ꯀꯔꯤꯒꯨꯝꯕ ꯈꯔ ꯆꯥꯔꯒ ꯆꯠꯄ, ꯑꯗꯨꯒ ꯑꯩꯈꯣꯏꯒꯤ ꯏꯗꯤꯒꯥꯍꯒꯤ ꯃꯥꯏꯀꯩꯗ ꯄꯥꯡꯕ, ꯄꯨꯟꯅ ꯅꯃꯥꯖ ꯁꯣꯜꯂꯨꯕ, ꯑꯗꯨꯒ ꯍꯜꯂꯛꯄ, ꯆꯠꯈꯤꯕ ꯂꯝꯕꯤꯗꯒꯤ ꯍꯜꯂꯛꯄ, ꯍꯥꯏꯗꯤ ꯑꯁꯤꯒꯨꯝꯂꯕ ꯁꯨꯟꯅꯠ ꯈꯔ ꯍꯥꯏꯕꯤꯔꯝꯂꯦ꯫ ꯍꯥꯏꯔꯤꯕ ꯃꯁꯤꯕꯨꯅꯦꯕ ꯏꯗ ꯍꯥꯏꯔꯤꯕꯁꯤ, ꯏꯗꯀꯤ ꯁꯨꯟꯅꯠ ꯍꯥꯏꯔꯤꯕ ꯑꯁꯤ꯫ ꯃꯁꯤꯒꯤ ꯑꯇꯣꯞꯄꯗ ꯑꯩꯈꯣꯏꯅ ꯇꯧꯔꯤꯕ ꯈꯨꯗꯤꯡꯃꯛ ꯑꯁꯤ ꯆꯠꯅꯕꯤꯅꯤ, ꯀꯔꯤꯅꯤꯅ ꯇꯧꯔꯤꯕꯁꯤꯡ ꯑꯁꯤ, ꯃꯁꯤ ꯀꯔꯤꯁꯨ ꯀꯥꯏꯗꯦ꯫ ꯑꯩꯈꯣꯏꯒꯤ ꯀꯔꯤꯁꯨ ꯀꯥꯏꯗꯦ ꯍꯥꯏꯕꯗꯤ ꯀꯔꯤꯅꯣ? ꯑꯩꯈꯣꯏꯒꯤ ꯅꯨꯄꯤꯁꯤꯡꯅ ꯃꯄꯥꯝꯗ ꯆꯠꯅꯔꯤꯕ, ꯃꯃꯥ ꯃꯄꯥꯁꯤꯡꯒ ꯎꯅꯕ ꯆꯠꯅꯔꯤꯕ, ꯃꯁꯤ ꯑꯐꯕ ꯊꯕꯛꯅꯤ꯫ ꯃꯁꯤ ꯅꯠꯇꯕꯗ ꯑꯩꯈꯣꯏꯅ ꯂꯥꯡꯗꯨꯅ ꯑꯃꯅ ꯑꯃꯒꯤ ꯃꯇꯦꯡ ꯄꯥꯡꯅꯕꯒꯤ ꯃꯍꯨꯠꯇ ꯏꯗꯀꯤ ꯅꯨꯃꯤꯠ ꯑꯁꯤꯗ ꯅꯨꯡꯁꯤꯅꯕ ꯇꯝꯃꯨ ꯍꯥꯏꯕꯅꯦꯕ꯫ ꯑꯃꯅ ꯑꯃꯒ ꯅꯨꯡꯁꯤꯅꯧ꯫ ꯏꯗꯤꯒꯥꯗ ꯄꯨꯟꯁꯤꯜꯂꯤꯕꯁꯤ ꯀꯔꯤꯒꯤꯅꯣ? ꯅꯈꯣꯏ ꯃꯁꯦꯟ ꯃꯍꯜꯂꯥꯗ ꯇꯣꯉꯥꯟ ꯇꯣꯉꯥꯟ ꯅꯃꯥꯖ ꯁꯣꯟꯅꯔꯝꯕ ꯑꯗꯣ ꯉꯁꯤ ꯏꯗꯤꯒꯥꯗ ꯄꯨꯟꯅ ꯅꯈꯣꯏ ꯁꯥꯒꯩ ꯈꯨꯗꯤꯡꯃꯛ ꯄꯨꯟꯁꯤꯜꯂꯣ, ꯑꯩꯈꯣꯏꯒꯤ ꯖꯥꯠ ꯈꯨꯗꯤꯡꯃꯛ ꯄꯨꯟꯁꯤꯜꯂꯣ, ꯑꯗꯨꯒ ꯏꯃꯥꯝ ꯑꯃꯒꯤ ꯃꯈꯥꯗ ꯅꯈꯣꯏ ꯅꯃꯥꯖ ꯁꯣꯜꯂꯣ, ꯑꯗꯨꯒ ꯑꯩꯈꯣꯏ ꯑꯃꯠꯇꯅꯤ, ꯑꯩꯈꯣꯏ ꯈꯨꯗꯤꯡꯃꯛ ꯑꯩꯈꯣꯏꯒꯤ ꯊꯃꯣꯏ ꯈꯣꯏꯗꯥ ꯃꯥꯟꯅꯩ ꯍꯥꯏꯕꯗꯨ ꯃꯄꯨꯒꯤ ꯃꯃꯥꯡꯗ ꯎꯠꯂꯣ ꯍꯥꯏꯅ ꯑꯜꯂꯥꯍ ꯔꯕꯨꯜ ꯏꯖꯠꯅ ꯑꯩꯈꯣꯏꯗ ꯏꯗꯀꯤ ꯅꯨꯃꯤꯠ ꯑꯁꯤ ꯄꯤꯕꯤꯔꯤꯕꯅꯦꯕ꯫ ꯑꯃꯅ ꯑꯃꯗ ꯑꯋꯥꯕ ꯄꯤꯔꯣꯏꯗꯕꯅꯤ꯫ ꯉꯁꯤ ꯑꯩꯅ ꯏꯗꯅꯤ ꯍꯥꯏꯅ ꯍꯔꯥꯎꯕꯒꯤ ꯃꯔꯝꯗꯒꯤ ꯑꯩꯅ ꯒꯥꯔꯤ ꯀꯟꯅ ꯊꯧꯔꯦ, ꯑꯩꯅ ꯒꯥꯔꯤꯗ ꯑꯍꯧꯕ ꯈꯣꯟꯖꯦꯜ ꯍꯥꯞꯆꯤꯜꯂꯒ ꯊꯧꯔꯦ, ꯑꯩꯅ ꯊꯧꯔꯛꯂꯤꯕ ꯂꯝꯕꯤ ꯈꯨꯗꯤꯡꯃꯛꯇ ꯂꯩꯍꯧꯕ ꯃꯤ ꯈꯨꯗꯤꯡꯃꯛꯅ, ꯁꯥ ꯁꯟ ꯈꯨꯗꯤꯡꯃꯛꯅ ꯑꯋꯥꯕ ꯑꯣꯏꯍꯧꯔꯦ꯫ ꯅꯠꯇ꯭ꯔꯒ ꯑꯩꯅ ꯂꯝꯕꯤ ꯂꯝꯈꯥꯡꯗ ꯂꯥꯡꯉꯦ, ꯂꯝꯕꯤꯗ ꯆꯠꯄ ꯃꯤꯁꯤꯡꯗ ꯑꯩꯅ ꯀꯥꯔꯟ ꯇꯨꯔꯟ ꯇꯧꯔꯦ, ꯃꯗꯨꯒꯤ ꯃꯔꯝꯗꯒꯤ ꯂꯝꯕꯤꯗ ꯆꯠꯄ ꯃꯤꯁꯤꯡꯅ ꯑꯋꯥꯕ ꯑꯣꯏꯔꯦ꯫ ꯁꯨꯃꯥꯏꯅ ꯇꯧꯗꯨꯅ ꯑꯩꯈꯣꯏꯅ ꯇꯧꯅꯤꯡꯕ ꯇꯧꯔꯕ ꯑꯗꯨ ꯑꯣꯏꯔꯒꯗꯤ, ꯑꯩꯈꯣꯏꯅ ꯊꯥ ꯑꯃ ꯆꯨꯞꯅ ꯔꯣꯖꯥ ꯍꯦꯜꯂꯛꯂꯤꯕ, ꯆꯥꯅꯤꯡꯕ ꯀꯌꯥ ꯈꯥꯡꯖꯤꯜꯂꯛꯂꯤꯕ, ꯑꯋꯥꯕ ꯀꯌꯥ ꯈꯥꯡꯂꯤꯕ ꯑꯁꯤꯒꯤ ꯀꯥꯟꯅꯕ ꯀꯔꯤꯅꯣ? ꯑꯩꯈꯣꯏꯅ ꯅꯨꯃꯤꯠꯁꯤꯗ ꯄꯨꯝꯃꯥꯡ ꯃꯥꯡꯍꯟꯒꯗꯕ ꯑꯣꯏꯔꯒꯗꯤ꯫ ꯃꯔꯝ ꯑꯁꯤꯅ ꯅꯨꯡꯁꯤꯖꯔꯕ ꯏꯆꯤꯜ ꯏꯅꯥꯎꯁꯤꯡ, ꯑꯃꯅ ꯑꯃꯒꯤ ꯃꯇꯦꯡ ꯄꯥꯡꯅꯕ ꯏꯗꯅ ꯑꯩꯈꯣꯏꯗ ꯄꯤꯔꯤꯕ ꯈ꯭ꯋꯥꯏꯗꯒꯤ ꯅꯨꯡꯁꯤꯕ ꯄꯥꯎꯖꯦꯜꯁꯤ ꯀꯔꯤꯅꯣ? ꯁꯗꯀꯥꯇꯨꯜ ꯐꯤꯇ꯭ꯔꯥ, ꯁꯗꯀꯥꯏ ꯐꯤꯇ꯭ꯔꯥꯒ ꯄꯤꯊꯣꯛꯑꯣꯅ ꯑꯜꯂꯥꯍꯅ ꯑꯩꯈꯣꯏꯗ ꯍꯥꯏꯕꯤꯔꯤꯕ ꯑꯁꯤ ꯀꯔꯤꯒꯤꯅꯣ? ꯏꯗ ꯑꯁꯦꯒꯤ ꯈ꯭ꯋꯥꯏꯗꯒꯤ ꯃꯔꯨꯑꯣꯏꯕ ꯋꯥꯍꯟꯊꯣꯛꯁꯤ ꯀꯔꯤꯅꯣ? ꯑꯩꯈꯣꯏ ꯃꯁꯦꯜ ꯑꯃꯅ ꯑꯃꯒꯤ ꯑꯋꯥꯕ ꯈꯪꯅꯕ, ꯑꯩꯈꯣꯏꯒꯤ ꯌꯨꯝꯊꯪꯅꯕꯗ ꯂꯩꯔꯤꯕꯁꯤꯡ, ꯑꯩꯈꯣꯏꯒꯤ ꯀꯩꯔꯣꯏ ꯂꯩꯀꯥꯏꯗ ꯂꯩꯔꯤꯕꯁꯤꯡ, ꯑꯩꯈꯣꯏꯗ ꯄꯤꯔꯛꯂꯤꯕ ꯂꯟ ꯊꯨꯝ ꯑꯁꯤ ꯑꯩꯈꯣꯏꯒꯤ ꯅꯠꯇꯦ꯫ ꯑꯩꯉꯣꯟꯗ ꯑꯜꯂꯥꯍ ꯔꯕꯨꯜ ꯏꯖꯠꯅ ꯄꯤꯔꯛꯂꯤꯕ ꯁꯦꯟꯐꯝꯁꯤꯡ ꯑꯁꯦ ꯃꯁꯤꯗ ꯂꯥꯏꯔꯕ ꯀꯌꯥꯒꯤ ꯍꯛ ꯌꯥꯎꯈ꯭ꯔꯕꯅꯤ꯫ ꯂꯥꯏꯔꯕꯁꯤꯡ ꯑꯁꯤ ꯀꯔꯤꯒꯤꯅꯣ? ꯑꯩꯈꯣꯏꯅ ꯂꯥꯏꯔꯕꯁꯤꯡ ꯑꯁꯤ ꯏꯅꯥꯛ ꯈꯨꯟꯕ ꯀꯌꯥꯅ ꯍꯥꯏꯅꯩ, ꯃꯈꯣꯏꯅ ꯊꯕꯛ ꯁꯨꯗꯕꯒꯤꯅꯤ, ꯅꯠꯇ꯭ꯔꯒ ꯆꯨꯝꯅ ꯍꯣꯠꯅꯗꯕꯒꯤꯅꯤ, ꯂꯥꯏꯔꯤꯛ ꯇꯝꯗꯕꯒꯤꯅꯤ ꯂꯥꯏꯔꯔꯤꯕꯁꯤ ꯍꯥꯏꯅ꯫ ꯂꯥꯏꯔꯤꯛ ꯇꯝꯕ ꯀꯌꯥꯁꯨ ꯂꯥꯏꯔꯕ ꯂꯩ, ꯃꯄꯨꯟꯁꯤ ꯆꯨꯞꯄ ꯍꯣꯠꯅꯕ ꯀꯌꯥꯁꯨ ꯂꯥꯏꯔꯕ ꯂꯩ꯫ ꯃꯗꯥꯎ ꯌꯥꯕ ꯃꯤꯅ ꯌꯥꯝꯅ ꯀꯟꯅ ꯍꯣꯠꯅꯗꯕꯤꯗ ꯃꯗꯥꯎ ꯌꯥꯕ ꯑꯃꯗꯒꯤ ꯑꯩꯈꯣꯏꯒꯤ ꯑꯆꯧꯕ ꯁꯦꯟꯖꯥꯎ ꯄꯥꯏꯕ ꯑꯃꯁꯨ ꯑꯣꯏ꯫ ꯃꯁꯤ ꯑꯜꯂꯥꯍꯅ ꯑꯩꯈꯣꯏꯒꯤꯗꯃꯛꯇ ꯑꯦꯛꯖꯥꯝꯅꯦꯕ꯫ ꯂꯥꯏꯔꯕ ꯊꯥꯔꯤꯕ ꯑꯁꯦ ꯏꯅꯥꯛ ꯈꯨꯟꯕꯁꯤꯡꯒꯤꯗꯃꯛꯇ ꯆꯥꯡꯌꯦꯡ ꯑꯃꯅꯦꯕ꯫ ꯃꯈꯣꯏꯒꯤ ꯁꯋꯥꯕ ꯇꯥꯟꯖꯐꯝ, ꯃꯈꯣꯏꯒꯤ ꯅꯦꯀꯤ ꯇꯥꯟꯖꯐꯝ, ꯃꯈꯣꯏꯒꯤ ꯍꯤꯡꯖꯐꯝꯅꯦꯕ꯫ ꯉꯁꯤ ꯑꯩꯈꯣꯏꯅ ꯖꯀꯥꯠ ꯄꯤꯊꯣꯛꯄ ꯃꯇꯝꯗ, ꯁꯗꯀꯥ ꯄꯤꯊꯣꯛꯄ ꯃꯇꯝꯗ ꯑꯩꯅ ꯆꯥꯎꯖꯐꯝ ꯂꯩꯇꯦꯕ꯫ ꯄꯤꯐꯝ ꯂꯩꯇꯅ, ꯂꯧꯕꯤꯅꯕ ꯂꯩꯇꯅ ꯑꯩꯅ ꯄꯤꯔꯤꯕꯁꯦ, ꯃꯁꯤ ꯑꯩꯒꯤ ꯂꯥꯏꯕꯛ ꯐꯕꯅꯦꯕ꯫ ꯃꯤꯗꯨꯒꯤ, ꯐꯪꯂꯤꯕ ꯃꯤꯗꯨꯒꯤ ꯂꯥꯏꯕꯛ ꯐꯕ ꯅꯠꯇꯦꯕ꯫ ꯃꯁꯤ ꯑꯩꯈꯣꯏꯅ ꯚꯥꯞ ꯇꯥꯒꯗꯕꯅꯤ꯫ ꯂꯧꯕꯤꯅꯕ ꯂꯩꯇꯅ ꯂꯧꯕꯤꯔꯤꯕ ꯂꯥꯏꯔꯕꯁꯤꯡꯅ ꯂꯧꯕꯤꯔꯤꯕ ꯑꯁꯦ ꯄꯤꯛꯆꯅ ꯑꯣꯟꯖꯔꯒ ꯃꯈꯣꯏꯅ ꯂꯧꯕꯤꯔꯤꯕ ꯑꯁꯦ, ꯃꯁꯤ ꯑꯩꯈꯣꯏꯒꯤꯗꯃꯛꯇ ꯈ꯭ꯋꯥꯏꯗꯒꯤ ꯍꯦꯟꯅ ꯐꯕꯅꯦꯕ꯫ ꯃꯁꯤ ꯑꯩꯈꯣꯏ ꯚꯥꯞ ꯇꯥꯒꯗꯕꯅꯤ꯫ ꯑꯗꯨꯅ ꯑꯃꯒ ꯑꯃꯒꯤ ꯃꯇꯦꯡ ꯄꯥꯡꯅꯕ ꯑꯩꯈꯣꯏꯒꯤ ꯑꯍꯜ ꯑꯃꯅ ꯌꯥꯝꯅ ꯐꯖꯕ ꯋꯥꯍꯩ ꯑꯃ ꯍꯥꯏꯔꯝꯃꯤ, ꯑꯩꯈꯣꯏꯅ ꯄꯔꯗꯥ ꯍꯥꯏꯕꯁꯦ ꯍꯛꯆꯥꯡꯒꯤ ꯈꯨꯌꯣꯝ, ꯍꯛꯆꯥꯡꯒꯤ ꯀꯌꯥꯠ ꯑꯁꯤ ꯀꯨꯞꯁꯤꯟꯕꯈꯛ ꯅꯠꯇꯦ ꯍꯥꯏꯅ꯫ ꯄꯔꯗꯥ ꯍꯥꯏꯕꯁꯦ ꯀꯔꯤꯒꯨꯝꯕ ꯅꯪꯅ ꯄꯤꯊꯣꯛꯄ ꯉꯝꯗ꯭ꯔꯕꯗꯤ, ꯅꯪꯒꯤ ꯂꯟ ꯊꯨꯝꯁꯤꯡꯒꯤ ꯐꯖꯕ ꯂꯩꯇꯦꯡ ꯑꯗꯣ ꯃꯗꯨꯕꯨ ꯂꯥꯏꯔꯕꯁꯤꯡꯒꯤ ꯃꯃꯥꯡꯗꯒꯤ ꯀꯨꯞꯁꯤꯟꯕ, ꯃꯁꯤꯁꯨ ꯄꯔꯗꯥ ꯑꯃꯅꯤ꯫ ꯅꯪꯒꯤ ꯑꯍꯥꯎ ꯑꯊꯨꯝ ꯀꯌꯥ ꯑꯗꯣ ꯅꯪꯅ ꯄꯤꯊꯣꯛꯂꯣꯏꯗꯕ ꯑꯣꯏꯔꯗꯤ ꯃꯗꯨꯕꯨ ꯂꯥꯏꯔꯕꯁꯤꯡꯒꯤ ꯃꯤꯠꯌꯦꯡꯗꯒꯤ ꯀꯨꯞꯁꯤꯟꯕ, ꯃꯁꯤꯁꯨ ꯄꯔꯗꯥꯅꯤ꯫ ꯃꯌꯨꯝ ꯃꯀꯩ ꯂꯩꯖꯗꯕꯁꯤꯡꯒꯤ ꯃꯃꯥꯡꯗ ꯅꯪꯅ ꯅꯌꯨꯝꯒꯤ ꯃꯄꯥꯟ ꯊꯪꯕ ꯁꯔꯨꯛꯇ ꯑꯐꯣꯡꯕꯗ ꯇꯧꯔꯤꯕ ꯂꯩꯇꯦꯡ ꯀꯌꯥ ꯑꯗꯣ ꯃꯗꯨꯕꯨ ꯀꯨꯞꯁꯤꯟꯕ, ꯑꯁꯤꯁꯨ ꯄꯔꯗꯥꯅꯤ ꯍꯥꯏꯔꯝꯃꯤ꯫ ꯃꯤꯒꯤ ꯑꯔꯣꯟꯕ ꯀꯌꯥꯕꯨ, ꯃꯤꯒꯤ ꯐꯠꯇꯕꯁꯤꯡꯕꯨ ꯀꯨꯞꯁꯤꯟꯕꯤꯕ, ꯃꯤꯕꯨ ꯀꯣꯛꯄꯤꯕ, ꯃꯤꯒꯤ ꯃꯔꯥꯜꯁꯤꯡꯕꯨ ꯀꯨꯞꯁꯤꯟꯕꯤꯕ, ꯃꯁꯤꯁꯨ ꯄꯨꯟꯁꯤꯔꯣꯜꯒꯤ ꯈ꯭ꯋꯥꯏꯗꯒꯤ ꯃꯔꯨꯑꯣꯏꯕ ꯄꯔꯗꯥ ꯑꯃꯅꯤ ꯍꯥꯏꯅ ꯍꯥꯏꯕꯤꯔꯝꯃꯤ꯫ ꯃꯁꯤ ꯌꯥꯝꯅ ꯆꯨꯝꯕ ꯋꯥꯐꯝ ꯑꯃꯅꯤ꯫ ꯃꯈꯣꯏꯒꯤ ꯃꯇꯦꯡ ꯄꯥꯡꯕ ꯉꯝꯂꯣꯏꯗꯕ ꯑꯣꯏꯔꯕꯗꯤ ꯃꯈꯣꯏꯒꯤ ꯃꯃꯥꯡꯗ ꯎꯠꯂꯒ ꯃꯈꯣꯏꯒꯤ ꯏꯗ ꯑꯗꯨꯗ ꯑꯩꯈꯣꯏꯅ ꯃꯩ ꯊꯥꯖꯤꯜꯂꯣꯏꯗꯕꯅꯤ, ꯃꯩ ꯍꯧꯒꯠꯂꯣꯏꯗꯕꯅꯤ꯫ ꯌꯦꯇꯤꯝ ꯃꯆꯥꯁꯤꯡꯒꯤ ꯃꯃꯥꯡꯗ ꯑꯩꯒꯤ ꯏꯆꯥꯁꯤꯡꯗ ꯌꯥꯝꯅ ꯅꯨꯡꯁꯤꯕ ꯃꯈꯣꯏ ꯁꯥꯔꯣꯏꯗꯕꯅꯤ꯫ ꯑꯩꯒꯤ ꯅꯨꯡꯁꯤꯕꯗꯣ, ꯏꯆꯥ ꯅꯨꯡꯁꯤꯕꯗꯣ ꯌꯨꯝ ꯃꯅꯨꯡꯗ ꯊꯝꯒꯗꯕꯅꯤ꯫ ꯌꯦꯇꯤꯝ ꯃꯆꯥꯁꯤꯡꯒꯤ ꯃꯃꯥꯡꯗ ꯑꯩꯒꯤ ꯏꯆꯥꯗ ꯌꯥꯝꯅ ꯅꯨꯡꯁꯤꯕ ꯎꯠꯂꯒ ꯃꯈꯣꯏꯒꯤ ꯃꯄꯥꯕꯨ ꯅꯤꯡꯁꯤꯡꯍꯜꯂꯒ ꯄꯤꯍꯧ ꯄꯤꯔꯥꯡꯍꯜꯂꯣꯏꯗꯕꯅꯤ ꯍꯥꯏꯕꯁꯤ ꯑꯩꯈꯣꯏꯅ ꯀꯥꯎꯒꯗꯕꯅꯤ꯫ ꯏꯁꯂꯥꯝꯒꯤ ꯑꯁꯨꯛ ꯐꯖꯈ꯭ꯔꯕ ꯑꯃꯅ ꯑꯃꯒꯤ ꯋꯥꯈꯜ ꯊꯝꯅꯕꯒꯤ ꯄꯔꯥ ꯀꯌꯥ ꯇꯝꯕꯤꯔꯤꯕ, ꯃꯤꯠꯀꯨꯞ ꯈꯨꯗꯤꯡ ꯃꯈꯂꯨꯛꯁꯤꯡꯒꯤ ꯁꯦꯕꯥ ꯇꯧꯕ, ꯑꯃꯅ ꯑꯃꯒꯤ ꯑꯋꯥꯕ ꯈꯪꯅꯕꯒꯤ ꯄꯔꯥ ꯀꯌꯥ ꯇꯝꯕꯤꯔꯤꯕ, ꯍꯥꯏꯔꯤꯕ ꯄꯔꯥ ꯀꯌꯥ ꯑꯁꯤꯕꯨ ꯇꯝꯕꯤꯕ ꯙꯔꯃ ꯑꯗꯨꯅ ꯄꯤꯕ ꯍꯔꯥꯎ ꯀꯨꯝꯍꯩꯒꯤ ꯍꯔꯥꯎꯕꯒꯤ ꯅꯨꯃꯤꯠ ꯑꯃꯅꯤ ꯍꯥꯏꯔꯤꯕ ꯃꯁꯤꯕꯨ ꯑꯩꯈꯣꯏꯅ ꯑꯩꯈꯣꯏꯒꯤ ꯑꯥꯞ ꯖꯥꯞ ꯅꯥꯏꯗꯕ ꯀꯨꯝꯍꯩꯒꯨꯝꯅ ꯇꯧꯅꯤꯡꯕ ꯇꯧꯔꯒ ꯂꯦꯟꯊꯣꯛꯂꯕꯗꯤ ꯑꯩꯈꯣꯏ ꯑꯃꯗꯤ ꯑꯜꯂꯥꯍꯒꯤ ꯍꯥꯏꯕ ꯏꯟꯗꯕ, ꯑꯜꯂꯥꯍꯕꯨ ꯌꯥꯗꯕ ꯑꯅꯤꯒꯤ ꯃꯔꯛꯇ ꯀꯔꯤ ꯈꯦꯠꯅꯕ ꯂꯩꯒꯅꯤ? ꯃꯔꯝ ꯑꯁꯤꯅ ꯑꯩꯈꯣꯏ ꯌꯥꯝꯅ ꯆꯝꯅ ꯑꯜꯂꯥꯍꯕꯨ ꯅꯤꯡꯁꯤꯡꯕꯒ ꯂꯣꯏꯅꯅ, ꯔꯁꯨꯜꯕꯨ ꯅꯤꯡꯁꯤꯡꯕꯒ ꯂꯣꯏꯅꯅ ꯐꯖꯕ ꯃꯑꯣꯡꯗ ꯑꯩ ꯑꯩꯒꯤ ꯂꯩꯖꯕ ꯊꯥꯛ ꯑꯗꯨꯗ ꯐꯖꯕ ꯐꯤꯖꯣꯜ ꯁꯦꯠꯄ ꯅꯨꯃꯤꯠꯁꯤꯗ ꯑꯍꯥꯎꯕ ꯆꯥꯅꯕ ꯍꯣꯠꯅꯕ, ꯃꯔꯨꯞ ꯃꯄꯥꯡ ꯈꯔ ꯑꯩꯈꯣꯏꯒꯤ ꯌꯨꯝꯗ ꯆꯠꯂꯒ ꯆꯥꯅꯔꯒ ꯅꯨꯡꯁꯤ ꯆꯥꯟꯅꯕꯒꯤ ꯃꯥꯍꯣꯜ ꯑꯃ ꯁꯦꯝꯒꯠꯄ, ꯑꯗꯨꯒ ꯂꯥꯡꯗꯅ ꯁꯥꯟꯇꯤ ꯄꯨꯕ ꯌꯥꯝꯅ ꯐꯖꯕ, ꯀꯅꯥꯒꯨꯝꯕ ꯃꯤ ꯑꯃꯅ ꯑꯇꯣꯞꯄ ꯑꯃꯅ ꯏꯗꯀꯤ ꯅꯨꯃꯤꯠ ꯑꯁꯤꯗ ꯃꯨꯁꯜꯃꯥꯟꯁꯤꯡꯒꯤ ꯏꯂꯥꯀꯥꯗ, ꯃꯨꯁꯜꯃꯥꯟꯁꯤꯡꯒꯤ ꯈꯨꯡꯒꯪꯗ ꯆꯪꯉꯛꯄ ꯃꯇꯝꯗ, ꯏꯁ, ꯀꯌꯥꯗ ꯁꯥꯟꯇꯤ ꯂꯩꯈ꯭ꯔꯕ, ꯀꯌꯥꯗ ꯐꯖꯈ꯭ꯔꯕ, ꯃꯈꯣꯏꯅ ꯇꯧꯔꯤꯕ ꯑꯁꯤ ꯍꯔꯥꯎꯕꯒꯤ ꯅꯨꯃꯤꯠ ꯑꯁꯤꯗ ꯃꯈꯣꯏꯅ ꯂꯩꯔꯤꯕ ꯃꯑꯣꯡ ꯃꯇꯧ, ꯏꯪ ꯇꯞꯄꯤꯕ, ꯅꯨꯡꯁꯤꯅꯔꯤꯕ, ꯃꯥꯏꯊꯣꯡ ꯈꯨꯗꯤꯡꯃꯛꯇ ꯃꯃꯣꯟ ꯃꯤꯅꯣꯛ ꯅꯣꯛꯂꯤꯕ, ꯂꯥꯏꯔꯕ ꯑꯉꯥꯡ ꯑꯃꯗꯤ ꯏꯅꯥꯛ ꯈꯨꯟꯕ ꯑꯉꯥꯡꯁꯤꯡꯒꯤ ꯃꯔꯛꯇ ꯈꯦꯠꯅꯕ ꯑꯃꯠꯇ ꯂꯩꯇꯅ ꯀꯌꯥ ꯅꯨꯡꯁꯤꯅ ꯏꯪꯅ ꯇꯞꯅ ꯆꯤꯛꯅ ꯂꯩꯈ꯭ꯔꯕꯅꯣ ꯍꯥꯏꯕꯁꯦ ꯆꯪꯉꯛꯄ ꯃꯤ ꯈꯨꯗꯤꯡꯃꯛꯀꯤ ꯋꯥꯈꯜꯗ ꯐꯥꯎꯍꯟꯒꯗꯕꯅꯦꯕ꯫ ꯑꯗꯨꯗꯅꯤ ꯑꯩꯈꯣꯏꯒꯤ ꯑꯁꯦꯡꯕ ꯏꯗꯀꯤ ꯋꯥꯍꯟꯊꯣꯛ ꯑꯃꯗꯤ ꯏꯗꯀꯤ ꯃꯍꯩ ꯑꯩꯈꯣꯏꯗ ꯐꯪꯒꯗꯧꯔꯤꯕ ꯑꯁꯤ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛꯄꯨ ꯁꯔꯤꯌꯠꯀꯤ ꯋꯥꯡꯃꯗ ꯂꯥꯟꯗꯅ, ꯍꯤꯔꯝ ꯈꯨꯗꯤꯡꯃꯛꯇ ꯁꯔꯤꯌꯠꯅ ꯑꯩꯒꯤ ꯀꯗꯥꯏ ꯐꯥꯎ ꯆꯠꯄ ꯌꯥꯕꯒꯤ ꯑꯌꯥꯕ ꯄꯤꯕꯅꯣ ꯍꯥꯏꯕꯁꯦ ꯌꯦꯡꯁꯤꯜꯂꯒ ꯆꯠꯄ ꯉꯝꯕꯒꯤ ꯄꯥꯡꯒꯜ ꯄꯤꯅꯕꯤꯁꯅꯨ꯫ ꯑꯩꯒꯤ ꯋꯥꯈꯜꯅ ꯁꯥꯒꯠꯄ, ꯃꯤꯅ ꯌꯥꯅꯕꯒꯤꯗꯃꯛꯇ ꯅꯠꯇ꯭ꯔꯒ ꯃꯤ ꯀꯤꯅꯕꯒꯤꯗꯃꯛꯇ, ꯏꯖꯠ ꯐꯪꯅꯕꯒꯤꯗꯃꯛꯇ ꯅꯠꯇ꯭ꯔꯒ ꯄꯩꯁꯥ ꯈꯔ ꯐꯪꯅꯕꯒꯤꯗꯃꯛꯇ ꯑꯩꯈꯣꯏꯅ ꯑꯗꯨ ꯌꯥꯏ, ꯑꯗꯨ ꯌꯥꯗꯦ, ꯁꯤꯅꯤ, ꯇꯨꯅꯤ, ꯇꯥꯅꯤ ꯍꯥꯏꯕ ꯍꯥꯏꯔꯤꯕ ꯋꯥꯈꯜꯂꯣꯟꯁꯤꯡ, ꯍꯥꯏꯔꯤꯕ ꯋꯥꯐꯝꯁꯤꯡ ꯑꯁꯤ ꯁꯟꯗꯣꯛꯄ ꯑꯃꯗꯤ ꯄ꯭ꯔꯖꯥ ꯃꯤꯌꯥꯝꯒꯤ ꯏꯊꯤꯜꯒ ꯁꯥꯟꯅꯕ, ꯑꯩ ꯁꯤꯔꯔꯣꯏꯗꯕ ꯃꯇꯥꯒꯨꯝ, ꯍꯌꯦꯡ ꯑꯜꯂꯥꯍꯅ ꯑꯩꯉꯣꯟꯗ ꯍꯤꯁꯥꯞ ꯂꯧꯔꯔꯣꯏ ꯃꯇꯥꯒꯨꯝ, ꯉꯁꯤ ꯑꯩꯉꯣꯟꯗ ꯑꯜꯂꯥꯍꯅ ꯄꯥꯡꯒꯜ ꯈꯔ ꯄꯤꯔꯦ, ꯁꯪꯒ ꯈꯔ ꯋꯥꯡꯍꯜꯂꯦ ꯍꯥꯏꯅ ꯉꯁꯤ ꯇꯧꯅꯤꯡꯕ ꯇꯧꯔꯒ ꯁꯃꯥꯖ ꯃꯤꯌꯥꯝ ꯃꯔꯛꯇ ꯑꯋꯥꯕ ꯄꯤꯔꯤꯕ, ꯑꯋꯥꯕ ꯑꯣꯏꯍꯟꯅꯔꯤꯕ ꯍꯥꯏꯔꯤꯕ ꯊꯕꯛ ꯊꯧꯔꯝ ꯀꯌꯥꯁꯤꯡ ꯑꯁꯦ, ꯃꯁꯤꯗꯒꯤ ꯑꯩꯈꯣꯏ ꯍꯤꯡꯅꯕ ꯍꯣꯠꯅꯁꯤ꯫ ꯍꯥꯏꯔꯤꯕ ꯏꯗ ꯑꯁꯤꯒꯤ ꯍꯔꯥꯎꯕ ꯑꯁꯤꯗ, ꯏꯗ ꯑꯁꯤꯒꯤ ꯅꯨꯡꯁꯤ ꯆꯥꯟꯅꯕꯒꯤ ꯈꯨꯗꯣꯜ ꯑꯁꯤꯗ ꯍꯥꯏꯔꯤꯕ ꯐꯠꯇꯕ ꯑꯃꯛꯄ ꯑꯩꯈꯣꯏꯗ ꯂꯩꯔꯝꯕ ꯈꯨꯗꯤꯡꯃꯛ ꯑꯁꯦ ꯑꯜꯂꯥꯍ ꯔꯕꯨꯜ ꯏꯖꯠꯅ ꯄꯨꯝꯃꯥꯡ ꯃꯥꯡꯍꯟꯕꯤꯈ꯭ꯔꯒ ꯁꯥꯟꯇꯤ ꯂꯩꯕ ꯑꯃꯗꯤ ꯌꯥꯝꯅ ꯐꯖꯕ ꯇꯪꯗꯨ ꯂꯩꯇꯥꯕ ꯂꯝꯗꯝ ꯑꯃꯗ ꯑꯩꯈꯣꯏꯒꯤ ꯃꯍꯥꯛ ꯑꯜꯂꯥꯍ ꯔꯕꯨꯜ ꯏꯖꯠꯀꯤ ꯏꯕꯥꯗꯠ ꯃꯄꯨꯡ ꯐꯥꯅ ꯇꯧꯕ ꯉꯝꯂꯒ ꯂꯩꯍꯟꯕ ꯑꯗꯨꯒꯨꯝꯂꯕ ꯃꯤꯑꯣꯏꯁꯤꯡ, ꯑꯗꯨꯒꯨꯝꯂꯕ ꯃꯇꯝ, ꯑꯗꯨꯒꯨꯝꯂꯕ ꯃꯐꯝ ꯑꯗꯨ ꯑꯜꯂꯥꯍ ꯔꯕꯨꯜ ꯏꯖꯠꯅ ꯑꯩꯈꯣꯏꯗ ꯄꯤꯅꯕꯤꯔꯁꯅꯨ꯫ وآخر دعوانا أن الحمد لله رب العالمين.